ꯁꯉꯥꯏ ꯐꯦꯁꯇꯤꯚꯦꯜ ꯌꯦꯡꯕ ꯂꯥꯛꯄ ꯌꯥꯝꯅ ꯅꯨꯡꯉꯥꯏ꯫ ꯈꯪꯍꯜꯂꯣ ꯃꯤꯄꯨꯝ ꯈꯨꯗꯤꯡ, ꯇꯥꯍꯜꯂꯣ ꯇꯥꯗꯕꯁꯨ, ꯅꯨꯡꯁꯤꯕꯁꯦ ꯑꯩꯍꯥꯛꯀꯤ꯫ ꯌꯦꯡꯉꯣꯅꯦ, ꯃꯣꯏꯔꯥꯡꯒꯤ ꯍꯧꯖꯤꯛ ꯁꯉꯥꯏ ꯐꯦꯁꯇꯤꯚꯦꯜ ꯌꯦꯡꯕ ꯂꯥꯛꯄꯅꯦꯕꯀꯣ꯫ ꯑꯗꯨ ꯂꯝꯕꯤ ꯈꯨꯆꯤꯟꯗꯤ ꯂꯩꯇꯦ꯫ ꯇ꯭ꯔꯥꯐꯤꯛ ꯖꯥꯝ ꯊꯣꯛꯏ ꯁ꯭ꯋꯥꯏꯗ꯫ ꯄꯨꯡꯗꯤ ꯇꯥꯁꯜꯂꯛꯑꯦ꯫ ꯁꯤꯗꯩ ꯑꯗꯨꯝ ꯊꯧꯔꯛꯑꯣ꯫ ꯑꯩꯈꯣꯏꯁꯦ ꯍꯧꯖꯤꯛ ꯇ꯭ꯔꯥꯐꯤꯛ ꯖꯥꯝ ꯌꯥꯝꯅ ꯑꯣꯏ꯫ ꯒꯥꯔꯤ ꯀꯩꯅꯣ ꯇꯧꯗꯦ, ꯌꯧꯕꯨꯗꯤ ꯌꯧꯁꯜꯂꯛꯑꯦ, ꯑꯗꯣ ꯉꯁꯥꯏꯗꯒꯤ ꯉꯥꯏꯔꯤꯕꯅꯤ, ꯀꯨꯏꯔꯦ꯫ ꯒꯥꯔꯤ ꯌꯥꯝ ꯂꯥꯛꯑꯦ, ꯃꯤ ꯌꯦꯡꯕ ꯌꯥꯝꯅ ꯂꯥꯛꯑꯦ꯫ ꯍꯦꯛꯇ ꯈꯥꯝꯃꯅꯤ꯫ ꯈꯪꯗ꯭ꯔꯦ ꯇꯧꯔꯤꯁꯦ꯫ ꯌꯥꯝ ꯁꯥꯡꯅ ꯆꯪꯉꯦꯕꯀꯣ ꯃꯅꯨꯡꯗ꯫ ꯊꯋꯥꯏ ꯃꯆꯥ ꯑꯃ ꯄꯥꯜꯂꯤ, ꯁꯉꯥꯏ ꯐꯦꯁꯇꯤꯚꯦꯜ ꯌꯦꯡꯕ ꯆꯠꯄꯗ ꯂꯥꯟꯗ꯭ꯔꯕ ꯈꯪꯗꯦ꯫ ꯑꯩꯈꯣꯏꯒꯤ ꯃꯤꯁ, ꯃꯤꯁꯇꯤ ꯍꯥꯏꯕ ꯌꯥꯗ꯭ꯔꯦ ꯃꯥꯁꯦ, ꯃꯤꯁꯇ꯭ꯔꯦꯁ ꯃꯅꯣꯔꯃꯥ ꯗꯦꯕꯤꯅ꯫ ꯂꯥꯟꯒꯗꯣꯔꯦ ꯊꯋꯥꯏꯁꯦ꯫ ꯁꯉꯥꯏ ꯌꯦꯡꯕ ꯆꯠꯅꯕ ꯍꯣꯠꯅꯕꯗ꯫ ꯂꯥꯟꯗꯣꯔꯦꯕ ꯑꯁꯦꯡꯕ꯫ ꯑꯉꯥꯡꯒꯁꯦ ꯋꯥꯗꯅ ꯃꯉꯛ ꯂꯤꯊꯣꯔꯛꯑꯦ ꯇꯧꯔꯤꯁꯦ꯫ ꯒꯥꯔꯤꯗꯒꯤ꯫ ꯀꯗꯥꯏꯗꯅꯣ ꯑꯩꯈꯣꯏꯅ ꯇꯧꯔꯤꯕꯁꯤꯕꯣ? ꯌꯥꯔꯕ꯫ ꯁꯤ ꯃꯌꯥꯝ ꯁꯥꯡꯉꯦ, ꯃꯤꯁꯦ ꯌꯥꯝꯅ ꯂꯥꯛꯑꯦꯕ꯫ ꯑꯗꯣ ꯀꯩ ꯍꯥꯏꯗꯣꯏꯅꯣ ꯈꯪꯗꯦꯗ, ꯍꯥꯏꯐꯝ ꯈꯪꯗꯦꯗ꯫ ꯃꯅꯤꯄꯨꯔꯒꯤ ꯌꯨꯝ ꯌꯨꯝꯗ ꯃꯤ ꯑꯝꯇ ꯂꯩꯇ꯭ꯔꯦ, ꯃꯣꯏꯔꯥꯡꯗ ꯂꯣꯏ꯫ ꯃꯅꯤꯄꯨꯔꯒꯤ ꯃꯤꯈꯩ ꯃꯣꯏꯔꯥꯡꯗ ꯂꯣꯏ ꯂꯩꯔꯦ, ꯃꯌꯨꯝꯗ ꯃꯤ ꯑꯝꯇ ꯂꯩꯇ꯭ꯔꯦ ꯍꯧꯖꯤꯛ꯫ ꯑꯋꯥꯕ ꯈꯥꯡꯉꯤ ꯑꯩꯈꯣꯏꯁꯨ ꯁꯉꯥꯏ ꯐꯦꯁꯇꯤꯚꯦꯜ꯫ ꯑꯩꯈꯣꯏꯁꯨ ꯁꯉꯥꯏ ꯐꯦꯁꯇꯤꯚꯦꯜ꯫ ꯃꯆꯥ ꯅꯨꯡꯉꯥꯏꯕ꯭ꯔꯣ ꯁꯉꯥꯏ ꯐꯦꯁꯇꯤꯚꯦꯜ ꯌꯦꯡ ꯂꯥꯛꯄꯁꯦ? ꯅꯨꯡꯉꯥꯏꯇꯦ꯫ ꯅꯨꯡꯉꯥꯏꯇꯦꯀꯣ? ꯁꯉꯥꯏ ꯐꯦꯁꯇꯤꯚꯦꯜ ꯌꯦꯡꯕ ꯂꯥꯛꯄꯁꯦ ꯑꯩꯈꯣꯏ ꯌꯥꯝꯅ ꯍꯔꯥꯎ ꯅꯨꯡꯉꯥꯏꯅ ꯂꯥꯛꯀꯗꯕꯁꯦ ꯑꯩꯈꯣꯏ ꯄꯨꯔꯥ ꯂꯥꯟ ꯑꯃ ꯌꯥꯎꯕ ꯂꯥꯛꯄꯒ ꯆꯞ ꯃꯥꯟꯅꯈ꯭ꯔꯦ꯫ ꯌꯥꯝ ꯋꯥꯔꯦ꯫ ꯃꯆꯥꯀꯣ? ꯋꯥꯏ, ꯏꯃꯥꯒ ꯏꯆꯥꯒ ꯋꯥꯔꯦ꯫ ꯌꯧꯕ ꯉꯝꯕ꯭ꯔꯥ ꯌꯦꯡꯉꯒꯦ꯫ ꯄꯨꯡ 9:30ꯗꯕꯨꯗꯤ ꯀꯩꯅꯣ ꯇꯧꯅꯤ ꯍꯥꯏꯌꯦꯕꯀꯣ꯫ 9 ꯍꯥꯏꯕ꯭ꯔꯣ? 10:30 ꯍꯥꯏꯕ꯭ꯔꯣ? ꯑꯁ, ꯂꯣꯟꯕ ꯂꯣꯟꯕ ꯅꯝꯗꯅ ꯁ꯭ꯋꯥꯏ ꯌꯦꯡꯉꯗꯧꯅꯤ꯫ ꯂꯥꯛꯑꯕꯅꯤꯅ ꯅꯝꯗꯅ ꯌꯦꯡꯉꯒꯦ ꯑꯩꯈꯣꯏ꯫ ꯃꯤꯁꯇ꯭ꯔꯦꯁ ꯃꯅꯣꯔꯃꯥ, ꯀꯩ ꯋꯥꯐꯝ ꯊꯝꯕꯤꯅꯤꯡꯉꯤ? ꯁꯣꯏꯗ꯭ꯔꯕ ꯋꯥꯐꯝꯅꯤ, ꯅꯝꯗꯅ ꯌꯦꯡꯕ ꯍꯥꯏꯕꯁꯤ꯫ ꯒꯥꯔꯤ ꯊꯝꯃꯝꯃꯦ, ꯈꯣꯡꯅ ꯆꯠꯇꯣꯏꯅꯦ꯫ ꯍꯥꯏ, ꯑꯩꯈꯣꯏ ꯈꯣꯡꯅ ꯆꯠꯇꯣꯏꯅꯦ꯫ ꯑꯇꯣꯟ ꯁꯅꯥ, ꯀꯥꯏ ꯆꯠꯇꯣꯏꯅꯣ ꯑꯩꯈꯣꯏ? ꯔꯣꯁꯅꯤꯅꯦ, ꯑꯩꯈꯣꯏ ꯕꯨꯕꯣꯛꯅꯦ, ꯀꯀꯥ ꯀꯩꯅꯣꯅꯦ꯫ ꯒꯥꯔꯤ ꯊꯝꯃꯝꯃꯦ, ꯑꯗꯨꯒ ꯑꯩꯈꯣꯏ ꯈꯣꯡꯅ ꯆꯠꯇꯣꯏꯅꯦ꯫ ꯅꯛꯑꯦ ꯍꯥꯏ, ꯅꯛꯏꯔꯥ ꯂꯥꯞꯄꯤꯔꯥ ꯈꯪꯗꯦ꯫ ꯑꯗꯣ ꯑꯥꯗ ꯃꯩ ꯉꯥꯜꯂꯤꯁꯦ ꯑꯣꯏꯗꯣꯏꯅꯦ ꯖꯒꯥ꯫ ꯑꯁ, ꯃꯩ ꯉꯥꯟꯕ ꯎꯕ꯭ꯔꯥ ꯈꯪꯗꯦꯗ, ꯎꯗꯦꯗ꯫ ꯑꯗꯣ ꯑꯁ꯭ꯋꯥꯏꯗ ꯉꯥꯜꯂꯤꯁꯦ꯫ ꯆꯠꯂꯒꯦ, ꯌꯦꯡꯉꯨꯔꯒꯦ꯫ ꯉꯁꯤꯁꯦ ꯆꯠꯅꯤꯡꯕ ꯌꯥꯝꯅ, ꯑꯗꯨꯒꯤ ꯋꯥꯔꯁꯨ ꯌꯥꯝ ꯋꯥꯅꯀꯣ ꯂꯥꯛꯏꯅꯦ꯫ ꯒꯥꯔꯤ ꯃꯌꯥꯝꯁꯦ ꯌꯦꯡꯉꯨ, ꯆꯤꯜꯂꯤꯕ ꯒꯥꯔꯤ ꯃꯌꯥꯝꯁꯦ ꯌꯦꯡꯉꯨ꯫ ꯒꯥꯔꯤ ꯌꯥꯝ ꯆꯤꯜꯂꯦ꯫ ꯑꯩꯈꯣꯏꯅꯤ ꯈꯣꯡ ꯑꯣꯏꯅ ꯆꯪꯉꯤ꯫ ꯀꯥꯏꯖꯩ ꯚꯤꯗꯤꯑꯣ ꯅꯝꯕꯗꯣ꯫ ꯀꯩꯗꯧꯕ? ꯁꯤꯒꯤ ꯁꯉꯥꯏꯁꯦ ꯑꯋꯥꯕ ꯌꯥꯝꯅ ꯄꯤ꯫ ꯄꯨꯟꯁꯤꯁꯤꯗ ꯉꯁꯤꯒꯤ ꯁꯉꯥꯏꯁꯦ ꯀꯥꯎꯕ ꯉꯝꯃꯣꯏ꯫ ꯉꯝꯃꯔꯣꯏ ꯑꯁꯦꯡꯕ꯫ ꯍꯤꯁꯇ꯭ꯔꯤꯗ ꯍꯛꯇꯨꯅ ꯂꯩꯍꯧꯔꯅꯤ꯫ ꯑꯩꯈꯣꯏ ꯌꯧꯔꯦ꯫ ꯍꯣꯇꯦꯜ ꯀꯥꯏ ꯖꯒꯥ ꯂꯩꯍꯧꯒꯦ? ꯁꯤꯗ ꯏꯁꯩ ꯇꯧꯔꯤ꯫ ꯑꯉꯥꯡꯁꯤꯡ ꯅꯥꯀꯟꯗ ꯐꯝꯃꯣ꯫ ꯑꯣ, ꯌꯥꯏ, ꯌꯥꯏ꯫ ꯇꯣ, ꯇꯣ, ꯇꯣ꯫ ꯑꯁꯣꯝ ꯆꯠꯄ ꯌꯥꯕ ꯌꯧꯔꯦ꯫ ꯊꯦꯡꯅꯗꯦ ꯀꯥꯏꯗꯅꯣ? ꯃꯆꯥ ꯑꯅꯤ ꯁꯦꯟꯅꯕꯗ ꯋꯥꯔꯕꯤ ꯃꯃꯥ꯫ ꯁꯝꯂꯥꯡꯒꯁꯦ ꯌꯦꯡꯉꯨꯗꯅ ꯇꯧꯔꯤꯁꯦ꯫ ꯌꯧꯗꯣꯔꯦ ꯃꯆꯥ꯫ ꯌꯧꯗꯣꯔꯦ꯫ ꯃꯆꯥ ꯁꯉꯥꯏ ꯂꯩꯔꯦ꯫ ꯁꯉꯥꯏ ꯂꯩꯔꯦ꯫ ꯁꯦꯠꯁꯅꯨ ꯍꯥꯏꯕ꯫ ꯆꯪꯉꯁꯤ, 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 ꯆꯪꯉꯁꯤ꯫ ꯃꯣꯟ ꯅꯠꯇꯦ, ꯁꯤ ꯁꯉꯥꯏꯅꯤ, ꯁꯉꯥꯏ꯫ ꯂꯣꯏꯗꯤ ꯂꯣꯏꯗꯣꯔꯦ꯫ ꯑꯩꯈꯣꯏꯁꯦ ꯊꯦꯡꯃꯜꯂꯦꯕ꯫ ꯆꯠꯄ ꯃꯤꯕꯨꯗꯤ ꯈꯪꯉꯅꯤ꯫ ꯑꯥꯗ ꯃꯦꯂꯥ ꯇꯧꯐꯝꯅꯦ꯫ ꯆꯠꯇꯕꯅꯤꯅ ꯁꯉꯥꯏ ꯃꯀꯣꯛꯀꯤꯗꯨꯗꯤ ꯆꯪꯕ ꯌꯥꯗ꯭ꯔꯦ꯫ ꯃꯐꯝꯁꯤꯗ ꯑꯣꯏꯅ ꯑꯉꯥꯡ ꯁꯥꯟꯅꯍꯜꯂꯒꯦ, ꯑꯗꯨꯅ ꯐꯔꯦ꯫ ꯋꯤꯟꯇꯔ ꯚꯥꯏꯞꯁ ꯇꯧꯔꯤ ꯑꯩꯈꯣꯏ ꯁꯤꯗ ꯃꯩ ꯇꯤꯛꯑꯒ, ꯃꯩ ꯊꯥꯔꯒ, ꯃꯩ ꯑꯣꯏꯅ ꯇꯤꯛꯑꯒ ꯂꯩꯔꯦ꯫ ꯊꯣꯛꯅ ꯅꯨꯡꯉꯥꯏꯈ꯭ꯔꯦ꯫ ꯁꯉꯥꯏ ꯐꯦꯁꯇꯤꯚꯦꯜ ꯌꯦꯡꯕ ꯂꯥꯛꯄ ꯌꯥꯝꯅ ꯅꯨꯡꯉꯥꯏ꯫